ꯂꯩꯁꯅꯥ ꯍꯣꯏꯁꯨ ꯏꯝꯐꯥꯜꯗ ꯆꯠꯀꯗꯕ ꯅꯨꯃꯤꯠꯅꯤ꯫ ꯂꯩꯁꯅꯥ ꯃꯥꯅ ꯄꯨꯒꯗꯕ ꯄꯣꯠꯆꯩꯁꯤꯡ ꯑꯗꯨ ꯍꯥꯞꯆꯤꯜꯂꯝꯃꯤ꯫ ꯊꯥꯖꯁꯨ ꯂꯩꯁꯅꯥꯒꯤ ꯃꯇꯦꯡ ꯄꯥꯡꯂꯝꯃꯤ꯫ ꯂꯩꯁꯅꯥ ꯊꯥꯖꯗ ꯌꯦꯡꯗꯨꯅ, "ꯊꯥꯖ, ꯅꯪꯁꯨ ꯑꯥꯗ ꯄꯨꯟꯅ ꯑꯩꯒ ꯂꯩꯔꯨꯔꯁꯤ." "ꯑꯩ ꯁꯤꯗ ꯁꯨꯝ ꯂꯩꯔꯝꯒꯦꯗ. ꯑꯗꯣ ꯅꯪꯒꯤ ꯑꯋꯥꯠꯄ ꯑꯃ ꯍꯦꯛ ꯂꯩꯔꯛꯄꯗ ꯃꯃꯥꯒ ꯕꯕꯥꯒꯗ ꯍꯥꯏꯌꯨꯀꯣ, ꯀꯩꯝꯇ ꯀꯣꯏꯅꯨꯀꯣ." ꯊꯥꯖ ꯃꯉꯛ ꯇꯨꯃꯛ ꯅꯣꯝꯗꯨꯅ, "ꯍꯥꯏꯒꯦ." ꯑꯅꯤꯗꯨꯅ ꯑꯗꯨꯝꯅ ꯋꯥꯔꯤ ꯁꯥꯟꯅꯗꯨꯅ ꯂꯩꯔꯤꯉꯩ ꯇꯟꯖꯥꯗꯨꯗ ꯄꯣꯏꯔꯩꯁꯨ ꯃꯈꯣꯏ ꯑꯅꯤꯅ ꯂꯩꯔꯤꯕ ꯀꯥꯗꯨꯗ ꯆꯪꯂꯛꯂꯝꯃꯤ꯫ ꯂꯩꯁꯅꯥꯁꯨ ꯈꯪꯏ ꯄꯣꯏꯔꯩꯅ ꯆꯪꯂꯛꯂꯤꯕꯗꯨ ꯊꯥꯖꯒ ꯋꯥꯔꯤ ꯁꯥꯟꯅꯅꯤꯡꯕꯒꯤꯅꯤ ꯍꯥꯏꯕ꯫ ꯂꯩꯁꯅꯥ ꯊꯥꯖꯗ ꯑꯣꯟꯁꯤꯟꯗꯨꯅ, "ꯊꯥꯖ, ꯑꯩ ꯄꯣꯠ ꯑꯃ ꯀꯥꯎꯔꯝꯃꯤ, ꯑꯃꯨꯛꯇ ꯂꯧꯔꯨꯈꯤꯒꯦ, ꯁꯤꯗ ꯂꯩꯔꯝꯃꯨꯀꯣ." ꯂꯩꯁꯅꯥꯁꯨ ꯊꯣꯛꯈ꯭ꯔꯦ꯫ ꯄꯣꯏꯔꯩ ꯊꯥꯖꯒꯤ ꯃꯅꯥꯛꯇ ꯆꯪꯉꯛꯇꯨꯅ ꯅꯨꯡꯁꯤꯔꯕ ꯈꯣꯟꯖꯦꯜꯗ, "ꯊꯥꯖ." ꯊꯥꯖ ꯐꯤꯗꯣ ꯊꯨꯞꯅ ꯊꯨꯞꯅ, "ꯀꯩ ꯍꯥꯏꯒꯦ ꯇꯥꯇꯣꯟ? ꯑꯩꯈꯣꯏꯒ ꯄꯨꯟꯅ ꯆꯠꯈ꯭ꯔꯁꯤꯔꯥ?" "ꯀꯩꯒꯤ?" "ꯁꯤꯗ ꯅꯪ ꯊꯝꯕꯗꯣ ꯑꯩ ꯄꯥꯝꯗ꯭ꯔꯦ, ꯑꯗꯨꯅ ꯑꯩꯈꯣꯏꯗ ꯄꯨꯟꯅ ꯂꯩꯔꯨꯔꯁꯤ." "ꯇꯥꯇꯣꯟ, ꯌꯥꯅꯤꯌꯦ, ꯑꯩ ꯁꯤꯗ ꯁꯨꯝ ꯂꯩꯒꯦꯗ. ꯇꯥꯇꯣꯟ ꯅꯣꯏ ꯐꯖꯅ ꯆꯠꯂꯣ." "ꯐꯔꯦ, ꯅꯪꯅ ꯌꯥꯗ꯭ꯔꯕꯅꯤꯅ ꯁꯤꯗ ꯂꯩꯔꯣ. ꯑꯗꯣ ꯊꯥꯖ, ꯅꯪ ꯑꯩꯕꯨ ꯁꯨꯛꯅꯨꯡ ꯅꯨꯡꯁꯤꯗꯕ꯭ꯔꯥ?" ꯊꯥꯖ ꯄꯣꯏꯔꯩꯗ ꯌꯦꯡꯗꯨꯅ ꯃꯤꯠꯂꯨ ꯄꯤꯔꯥꯡ ꯁꯤꯟꯊꯗꯨꯅ, "ꯇꯥꯇꯣꯟ, ꯑꯩꯁꯨ ꯊꯃꯣꯏ ꯄꯥꯜꯂꯤ, ꯅꯨꯡꯁꯤꯕ ꯃꯁꯛ ꯈꯪꯉꯤ. ꯑꯩꯁꯨ ꯇꯥꯇꯣꯟꯕꯨ ꯊꯃꯣꯏ ꯁꯦꯡꯅ ꯅꯨꯡꯁꯤꯏ. ꯑꯩꯅ ꯂꯥꯏꯔꯕꯤ ꯑꯣꯏꯔꯨꯕꯅ ꯇꯥꯇꯣꯟ ꯈꯣꯏꯒꯤ ꯑꯍꯜꯁꯤꯡꯅ ꯑꯩꯕꯨ ꯄꯥꯝꯂꯨꯏ." ꯄꯣꯏꯔꯩ ꯊꯥꯖꯅ ꯃꯥꯕꯨ ꯅꯨꯡꯁꯤ ꯍꯥꯏꯔꯛꯄ ꯑꯗꯨꯗ ꯌꯥꯝꯅ ꯍꯔꯥꯎꯔꯝꯃꯤ꯫ "ꯊꯥꯖ, ꯑꯗꯨꯝꯅ ꯈꯜꯂꯤꯕ ꯀꯩꯒꯤꯅꯣ? ꯃꯃꯥꯗꯅꯦ ꯑꯩꯅ ꯅꯪꯒꯤ ꯋꯥꯔꯤ ꯂꯣꯏꯅ ꯂꯤꯈ꯭ꯔꯕꯅꯤ. ꯃꯃꯥꯅꯗꯤ ꯅꯪꯁꯦ ꯌꯨꯝꯗ ꯄꯨꯔꯛꯑꯣꯅ ꯍꯥꯏꯔꯛꯑꯕꯅꯤ." ꯊꯥꯖ ꯄꯣꯏꯔꯩꯗ ꯌꯦꯡꯗꯨꯅ, "ꯗꯥ, ꯅꯪꯁꯤ ꯌꯥꯝ ꯐꯩꯀꯣ." ꯄꯣꯏꯔꯩ ꯅꯣꯛꯐꯦꯠ ꯇꯧꯗꯨꯅ, "ꯑꯩꯕꯨ ꯀꯅꯥꯅ ꯐꯩ ꯍꯥꯏꯕ? ꯑꯩꯗꯤ ꯌꯥꯝ ꯐꯠꯇꯕꯅꯤꯀꯣ. ꯑꯗꯣ ꯐꯖꯅ ꯂꯩꯔꯝꯃꯨꯀꯣ, ꯇꯥꯇꯣꯟ ꯊꯨꯅ ꯅꯪꯕꯨ ꯂꯧꯕ ꯂꯥꯛꯇꯣꯏꯅꯤ." ꯊꯥꯖ ꯏꯀꯥꯏꯅ ꯅꯣꯛꯐꯦꯠ ꯇꯧꯖꯩ꯫ ꯑꯁꯨꯝꯅ ꯂꯩꯁꯅꯥꯒ ꯄꯣꯏꯔꯩꯒꯁꯨ ꯏꯝꯐꯥꯜꯗ ꯆꯠꯈ꯭ꯔꯦ꯫ ꯊꯥꯖꯁꯨ ꯄꯣꯏꯔꯩꯒ ꯂꯩꯁꯅꯥꯒꯅ ꯆꯠꯈꯤꯕ ꯑꯗꯨ ꯅꯨꯡꯉꯥꯏꯇꯅ ꯌꯦꯡꯗꯨꯅ ꯂꯩꯍꯧꯏ꯫ ꯂꯇꯥ ꯊꯥꯖꯗ ꯌꯦꯡꯗꯨꯅ, "ꯊꯥꯖ, ꯑꯩꯈꯣꯏ ꯂꯩꯁꯅꯥ ꯂꯩꯇ꯭ꯔꯕꯁꯨꯅꯦ, ꯅꯪꯒꯤ ꯑꯋꯥꯠꯄ ꯑꯃ ꯍꯦꯛ ꯂꯩꯔꯛꯄꯗ ꯃꯥꯕꯣꯛꯇ ꯍꯥꯏꯔꯛꯎꯀꯣ." "ꯍꯣꯏ ꯃꯥꯕꯣꯛ." "ꯂꯥꯛꯑꯣ ꯂꯥꯛꯑꯣ, ꯏꯃꯨꯡꯗ ꯆꯪꯂꯁꯤ." ꯑꯁꯤ ꯍꯥꯏꯗꯨꯅ ꯊꯥꯖꯒ ꯂꯇꯥꯒ ꯏꯃꯨꯡꯗ ꯆꯪꯈꯤ꯫ ꯁꯣꯝꯗ ꯊꯣꯏꯍꯦꯟꯕꯁꯨ ꯂꯩꯁꯅꯥ ꯂꯥꯛꯂꯅꯤ ꯈꯟꯕꯗ ꯍꯔꯥꯎꯖꯔꯝꯃꯤ꯫ ꯅꯨꯃꯤꯗꯥꯡ ꯋꯥꯏꯔꯝꯒꯤ ꯃꯇꯝꯗꯨꯗ ꯃꯆꯨꯝ ꯇꯥꯕ ꯃꯈꯩ ꯀꯦꯔꯤ꯫ ꯇꯥꯟꯖꯥꯗꯨꯗ ꯇꯝꯐꯥꯁꯨ ꯃꯆꯥꯒꯤ ꯅꯥꯛꯇ ꯆꯪꯉꯛꯏ꯫ ꯃꯆꯥꯅ ꯃꯐꯤ ꯃꯔꯣꯟ ꯅꯥꯟꯅ ꯁꯦꯠꯇꯨꯅ ꯂꯩꯔꯝꯕꯗꯨ ꯎꯕꯗ, "ꯁꯅꯥ, ꯅꯨꯃꯤꯗꯥꯡ ꯋꯥꯏꯔꯝꯁꯤꯗ ꯀꯔꯥꯏꯗ ꯑꯃꯨꯛ ꯆꯠꯇꯣꯏꯅꯣ?" ꯊꯣꯏꯍꯦꯟꯕ ꯃꯤꯡꯁꯦꯟꯂꯨꯗ ꯌꯦꯡꯅ ꯌꯦꯡꯅ, "ꯄꯣꯏꯔꯩꯍꯣꯏꯗ ꯆꯠꯂꯨꯒꯦ ꯇꯧꯕꯅꯤ." "ꯍꯌꯦꯡ ꯆꯠꯂꯣꯗꯅ, ꯅꯨꯃꯤꯠ ꯇꯥꯔꯦ." "ꯍꯌꯦꯡ ꯆꯠꯄꯗꯣ ꯌꯥꯗꯕꯩꯅꯦ ꯃꯃꯥ." "ꯉꯟꯅ ꯍꯜꯂꯛꯎꯀꯣ, ꯅꯄꯥꯕꯨꯡꯅ ꯍꯜꯂꯛꯑꯗꯤ ꯑꯃꯨꯛ ꯉꯥꯡꯕꯤꯅꯤ." "ꯍꯣꯏ ꯃꯃꯥ, ꯁꯦ ꯃꯅꯝ ꯅꯝꯕꯤꯔꯣ, ꯊꯦꯡꯉꯦ ꯍꯥꯏꯕ." ꯇꯝꯐꯥꯁꯨ ꯃꯆꯥꯕꯨ ꯃꯅꯝ ꯅꯝꯕꯤꯔꯝꯃꯤ꯫ ꯊꯣꯏꯍꯦꯟꯕꯁꯨ ꯒꯥꯔꯤ ꯁꯣ ꯑꯗꯨ ꯄꯥꯏꯗꯨꯅ ꯊꯣꯛꯈ꯭ꯔꯦ꯫ ꯇꯝꯐꯥ ꯃꯆꯥꯅ ꯆꯠꯈꯤꯕ ꯑꯗꯨ ꯌꯦꯡꯗꯨꯅ ꯂꯩꯍꯧꯏ꯫ ꯄꯣꯏꯔꯩꯒ ꯂꯩꯁꯅꯥꯒꯁꯨ ꯃꯌꯨꯝ ꯌꯧꯔꯛꯑꯦ꯫ ꯁꯅꯥꯔꯩ ꯃꯆꯥꯁꯤꯡ ꯎꯕꯗ ꯅꯣꯛꯐꯦꯠ ꯇꯧꯗꯨꯅ, "ꯅꯣꯏ ꯂꯥꯛꯑꯦꯗꯅ?" ꯂꯩꯁꯅꯥꯅ, "ꯍꯣꯏ ꯅꯦꯅꯦ, ꯂꯝꯁꯥꯡ ꯂꯥꯛꯄꯒꯤ ꯋꯥꯔꯝꯃꯅꯤ, ꯄꯣꯊꯥꯖꯔꯨꯔꯣ ꯆꯠꯂꯣ, ꯅꯦꯅꯦꯅꯦ ꯀꯣꯐꯤ ꯁꯦꯝꯕꯤꯔꯛꯀꯦ." "ꯍꯣꯏ ꯅꯦꯅꯦ." ꯄꯣꯏꯔꯩꯒ ꯂꯩꯁꯅꯥꯒꯁꯨ ꯃꯥꯒꯤ ꯃꯥꯒꯤ ꯀꯥꯗ ꯆꯪꯅꯈ꯭ꯔꯦ꯫ ꯄꯣꯏꯔꯩꯗꯤ ꯗ꯭ꯔꯦꯁꯀ ꯍꯣꯡꯗꯣꯛꯇꯕꯤ ꯂꯣꯡꯅ ꯍꯤꯞꯇꯨꯅ ꯊꯥꯖꯒꯤ ꯋꯥꯈꯜ ꯈꯜꯂꯤ꯫ ꯂꯩꯁꯅꯥꯗꯤ ꯃꯐꯤ ꯃꯔꯣꯟ ꯍꯣꯡꯗꯣꯛꯂꯒ ꯃꯁꯥꯗꯨ ꯐ꯭ꯔꯦꯁ ꯑꯣꯏꯊꯣꯛꯂꯨꯔꯒ ꯊꯣꯛꯂꯛꯑꯝꯃꯤ꯫ ꯐꯣꯟ ꯑꯗꯨ ꯂꯧꯗꯨꯅ ꯃꯃꯥꯗ ꯀꯣꯜ ꯇꯧꯔꯝꯃꯤ꯫ ꯂꯇꯥꯁꯨ ꯐꯣꯟ ꯑꯗꯨ ꯄꯥꯏꯔꯛꯏ꯫ "ꯍꯜꯂꯣ, ꯕꯦꯝꯃ, ꯌꯧꯔꯕꯣ ꯅꯣꯏꯕꯣ?" "ꯉꯥꯏꯍꯥꯛ ꯑꯣꯏꯔꯦ ꯌꯧꯕ ꯃꯃꯥ." "ꯐꯔꯦ ꯐꯔꯦ ꯑꯗꯨꯗꯤ." "ꯃꯃꯥ, ꯊꯥꯖꯗꯤ?" "ꯂꯩꯌꯦ, ꯄꯥꯏꯍꯜꯂꯛꯎꯔꯣ?" "ꯍꯣꯏ, ꯄꯥꯏꯍꯜꯂꯛꯑꯣ ꯃꯃꯥ." ꯂꯇꯥꯅ ꯐꯣꯟ ꯑꯗꯨ ꯊꯥꯖꯗ ꯄꯤꯔꯝꯃꯤ꯫ ꯊꯥꯖ ꯐꯣꯟ ꯑꯗꯨ ꯂꯧꯗꯨꯅ, "ꯍꯜꯂꯣ, ꯊꯥꯖ, ꯑꯩ ꯌꯧꯔꯦ." "ꯑꯗꯨꯗꯤ ꯐꯖꯅ ꯂꯩꯌꯨꯀꯣ." "ꯅꯪꯁꯨ ꯐꯖꯅ ꯂꯩꯌꯨꯀꯣ." ꯑꯁꯨꯝꯅ ꯋꯥꯔꯤ ꯉꯥꯏꯍꯥꯛ ꯁꯥꯟꯅꯔꯗꯨꯅ ꯐꯣꯟ ꯑꯗꯨ ꯊꯝꯅꯔꯝꯃꯤ꯫ ꯊꯣꯏꯍꯦꯟꯕꯁꯨ ꯒꯥꯔꯤꯗꯣ ꯂꯦꯞꯇꯨꯅ ꯁꯨꯝ ꯊꯧꯔꯛꯄꯅ ꯄꯣꯏꯔꯩꯍꯣꯏꯒꯤ ꯃꯌꯨꯝ ꯌꯧꯔꯛꯑꯝꯃꯤ꯫ ꯁꯨꯃꯥꯡꯗ ꯂꯦꯞꯇꯨꯅ ꯄꯣꯏꯔꯩꯕꯨ ꯀꯧꯔꯝꯃꯤ꯫ "ꯄꯣꯏꯔꯩ, ꯄꯣꯏꯔꯩ!" ꯀꯧꯔꯤꯕꯗꯣ ꯇꯥꯔꯗꯨꯅ ꯁꯅꯥꯔꯩꯁꯨ ꯃꯄꯥꯟꯗ ꯊꯣꯛꯂꯛꯏ꯫
ꯊꯣꯏꯍꯦꯟꯕ ꯂꯦꯞꯇꯨꯅ ꯂꯩꯔꯝꯕꯗꯨ ꯎꯕꯗ ꯊꯣꯏꯍꯦꯟꯕ ꯏꯆꯥꯗꯤ ꯎꯗ ꯀꯨꯏꯔꯦꯗ ꯊꯣꯏꯍꯦꯟꯕ ꯅꯣꯛꯐꯦꯠ ꯇꯧꯗꯨꯅ ꯃꯃꯥꯁꯨ ꯎꯗꯕ ꯀꯨꯏꯔꯦ ꯍꯥꯏ ꯅꯣꯏꯕꯨ ꯈꯔ ꯇꯣꯏꯅ ꯂꯥꯛꯎꯅꯦ ꯃꯃꯥ ꯁꯤꯗꯒꯤꯗꯤ ꯑꯗꯨꯝ ꯂꯥꯛꯑꯗꯕꯅꯤ ꯑꯗꯣ ꯃꯃꯥ ꯄꯣꯏꯔꯩꯕꯨ ꯂꯩꯇꯕ꯭ꯔꯣ ꯂꯩꯕꯅꯤ ꯃꯥꯒꯤ ꯀꯥꯗ ꯆꯪꯉꯣ ꯍꯣꯏ ꯃꯃꯥ ꯊꯣꯏꯍꯦꯟꯕ ꯃꯣꯟꯗꯥ ꯅꯨꯡꯉꯥꯏꯅ ꯏꯁꯩ ꯉꯪꯂꯗꯨꯅ ꯆꯪꯉꯛꯄꯗ ꯈꯪꯍꯧꯗꯅ ꯂꯩꯁꯅꯥꯒ ꯊꯦꯡꯖꯤꯟꯅꯔꯝꯃꯤ ꯁꯥꯄꯨ ꯀꯟꯅ ꯊꯦꯡꯖꯤꯟꯕ ꯑꯣꯏꯕꯅ ꯂꯩꯁꯅꯥꯗꯣ ꯁ꯭ꯇꯤꯌꯔ ꯑꯗꯨꯗꯒꯤ ꯂꯣꯡꯒꯦ ꯇꯧꯏ ꯇꯥꯟ ꯆꯥꯅ ꯊꯣꯏꯍꯦꯟꯕꯅ ꯂꯩꯁꯅꯥꯒꯤ ꯈꯨꯗꯥꯡ ꯑꯗꯨ ꯇꯥꯞ ꯐꯥꯗꯨꯅ ꯃꯅꯥꯛꯇ ꯈꯪꯆꯤꯡ ꯆꯤꯡꯁꯤꯜꯂꯤ ꯑꯅꯤꯗꯣ ꯉꯥꯏꯍꯥꯛꯇꯤ ꯃꯤꯠꯀ ꯃꯤꯆꯥꯟꯅꯗꯨꯅ ꯌꯦꯡꯅꯩ ꯊꯣꯏꯍꯦꯟꯕ ꯂꯩꯁꯅꯥꯕꯨ ꯅꯨꯡꯁꯤꯅ ꯌꯦꯡꯂꯗꯨꯅ ꯐꯖꯅ ꯆꯠꯂꯨ ꯌꯥꯗ꯭ꯔꯣ ꯂꯩꯁꯅꯥ ꯊꯣꯏꯍꯦꯟꯕꯅ ꯁꯨꯃꯥꯏꯅ ꯃꯉꯣꯟꯗ ꯋꯥ ꯉꯥꯡꯂꯛꯄꯁꯤ ꯉꯁꯤꯅ ꯑꯍꯥꯟꯕꯅꯤ ꯊꯣꯏꯍꯦꯟꯕꯗꯒꯤ ꯈꯤꯇꯪ ꯆꯠꯊꯣꯛꯇꯨꯅ ꯅꯪꯅ ꯊꯦꯡꯖꯤꯜꯂꯛꯄ ꯅꯠꯇ꯭ꯔꯣ ꯑꯁꯤ ꯍꯥꯏꯔꯒ ꯂꯩꯁꯅꯥ ꯃꯆꯤꯟꯗꯣ ꯍꯥꯏꯐꯦꯠ ꯄꯩꯊꯣꯛꯇꯨꯅ ꯆꯠꯀꯦ ꯍꯥꯏꯅ ꯇꯧꯔꯝꯃꯤ ꯊꯣꯏꯍꯦꯟꯕ ꯂꯩꯁꯅꯥꯕꯨ ꯈꯪꯀꯧ ꯀꯧꯔꯛꯏ ꯂꯩꯁꯅꯥꯁꯨ ꯊꯥꯡꯂꯝꯕ ꯈꯣꯡꯊꯥꯡ ꯑꯗꯨ ꯆꯞ ꯂꯦꯞꯇꯨꯅ ꯊꯣꯏꯍꯦꯟꯕꯗꯨ ꯇꯨꯡꯍꯟꯅ ꯌꯦꯡꯉꯤ ꯀꯩꯅꯣ ꯊꯣꯏꯍꯦꯟꯕ ꯅꯣꯛꯈꯤ ꯇꯧꯗꯨꯅ ꯑꯩꯅ ꯅꯣꯏ ꯇꯥꯇꯣꯟꯗ ꯍꯥꯏꯕꯗꯣ ꯅꯪ ꯌꯥꯔꯕ ꯅꯠꯇ꯭ꯔꯣ ꯂꯩꯁꯅꯥ ꯊꯣꯏꯍꯦꯟꯕꯅ ꯍꯥꯏꯔꯤꯕꯗꯨ ꯈꯪꯉꯤ ꯑꯗꯨꯕꯨ ꯈꯪꯖꯤꯟꯅꯗꯕ ꯁꯥꯗꯨꯅ ꯀꯩ ꯋꯥꯅꯣ ꯍꯥꯏꯁꯦ ꯊꯣꯏꯍꯦꯟꯕ ꯅꯣꯛꯐꯦꯠ ꯇꯧꯗꯨꯅ ꯑꯩꯅ ꯅꯪ ꯅꯨꯡꯁꯤꯅ ꯅꯣꯏ ꯇꯥꯇꯣꯟꯗ ꯍꯥꯏꯈꯤꯕꯅꯤ ꯅꯣꯏ ꯇꯥꯇꯣꯟꯅ ꯍꯥꯏꯔꯛꯇ꯭ꯔꯣ ꯍꯥꯏꯁꯦ ꯂꯩꯁꯅꯥ ꯁꯨꯛꯇꯣꯛꯇꯨꯅ ꯏꯁ ꯅꯪꯗꯤ ꯏꯀꯥꯏꯕ ꯌꯥꯝ ꯈꯪꯗꯦꯅ ꯑꯩꯅ ꯏꯀꯥꯏꯕ ꯈꯪꯗ꯭ꯔꯤꯁꯦ ꯅꯪ ꯅꯨꯡꯁꯤꯕꯒꯤꯅꯤ ꯑꯗꯣ ꯑꯁꯦꯡꯕꯅꯤ ꯑꯩ ꯅꯪꯕꯨ ꯊꯃꯣꯏ ꯁꯦꯡꯅ ꯅꯨꯡꯁꯤꯔꯨꯔꯦ ꯂꯩꯁꯅꯥ ꯐꯔꯦ ꯀꯩꯅꯣ ꯅꯨꯡꯁꯤꯔꯗꯤ ꯑꯩꯗꯤ ꯅꯪ ꯅꯨꯡꯁꯤꯗꯦ ꯑꯁꯤ ꯍꯥꯏꯔꯝꯃꯒ ꯐꯦꯠ ꯂꯩꯊꯣꯛꯇꯨꯅ ꯆꯠꯈꯤꯔꯝꯃꯤ ꯊꯣꯏꯍꯦꯟꯕ ꯂꯩꯁꯅꯥꯅ ꯆꯠꯈꯤꯕꯗꯨ ꯌꯦꯡꯗꯨꯅ ꯅꯪꯕꯨ ꯅꯨꯡꯁꯤꯔꯗꯤ ꯁꯨꯒꯠꯂꯐꯥꯎ ꯍꯦꯛ ꯅꯨꯡꯁꯤ ꯍꯥꯏꯗꯨꯅꯤꯅꯦ ꯇꯧꯔꯤꯁꯦ ꯑꯁꯤ ꯈꯟꯅ ꯃꯣꯃꯣꯟ ꯅꯣꯛꯇꯨꯅ ꯄꯣꯏꯔꯩꯒꯤ ꯀꯥꯇꯝꯗ ꯆꯪꯈꯤ ꯄꯣꯏꯔꯩꯁꯨ ꯐꯃꯨꯡꯗꯨꯗ ꯂꯣꯡꯅ ꯍꯤꯞꯇꯨꯅ ꯃꯣꯃꯣꯟ ꯅꯣꯛꯇꯨꯅ ꯂꯩꯔꯝꯃꯤ ꯀꯩꯅꯣ ꯇꯧꯔꯝꯃꯤꯁꯤꯅ ꯄꯣꯏꯔꯩꯁꯨ ꯈꯣꯟꯖꯦꯜ ꯑꯗꯨꯒꯤ ꯃꯥꯏꯀꯩꯔꯣꯝꯗ ꯌꯦꯡꯊꯣꯔꯛꯏ ꯊꯣꯏꯍꯦꯟꯕ ꯑꯣꯏꯔꯝꯕꯗꯨꯗ ꯅꯪꯗꯤ ꯀꯩꯗꯧꯕ ꯂꯥꯛꯏꯕ ꯏꯇꯨ ꯂꯨꯝꯕ ꯂꯥꯛꯏꯅꯤ ꯀꯩꯅꯣ ꯑꯁꯤ ꯍꯥꯏꯔꯒ ꯐꯃꯨꯡꯗꯨꯗ ꯃꯥꯁꯨ ꯐꯝꯊꯔꯛꯏ ꯑꯗꯨꯒ ꯋꯥ ꯃꯈꯥꯃꯨꯛ ꯇꯥꯔꯛꯏ ꯀꯩꯅꯣ ꯅꯊꯟꯇ ꯃꯣꯃꯣꯟꯒ ꯅꯣꯛꯂꯤꯗꯨꯅ ꯅꯠꯇꯦ ꯅꯪꯕꯨ ꯍꯦꯂꯣꯏꯒ ꯑꯣꯛꯅꯔꯕꯣ ꯄꯣꯏꯔꯩ ꯅꯣꯛꯐꯦꯠ ꯇꯧꯗꯨꯅ ꯍꯣꯏ ꯑꯣꯛꯅꯔꯦ ꯀꯥꯏꯗꯩꯅꯣ ꯀꯩ ꯃꯤꯡ ꯀꯧꯒꯦꯕ ꯃꯁꯛꯀꯗꯤ ꯀꯃꯥꯏ ꯇꯧꯒꯦ ꯑꯩꯈꯣꯏ ꯂꯩꯁꯅꯥꯒꯤ ꯃꯃꯥꯟꯅꯕꯤꯅꯦ ꯃꯤꯡꯅ ꯊꯥꯖ ꯃꯁꯛꯁꯨ ꯌꯥꯝ ꯐꯖꯩ ꯃꯁꯛꯇꯤ ꯑꯩꯈꯣꯏ ꯂꯩꯁꯅꯥꯅ ꯍꯦꯜꯂꯝꯅꯤꯗ ꯐꯖꯕ ꯑꯩꯈꯣꯏ ꯂꯩꯁꯅꯥ ꯀꯥꯏꯅ ꯄꯤꯗ꯭ꯔꯗꯤ ꯅꯪ ꯄꯤꯗ꯭ꯔꯒꯅ ꯐꯥꯔꯒ ꯂꯧꯔꯦꯗꯅ ꯐꯥꯔꯒ ꯂꯧꯗꯧ ꯃꯥꯜꯂꯤ ꯏꯕꯨꯡꯉꯣ ꯅꯪꯒꯤ ꯅꯁꯛꯇꯣ ꯑꯗꯣ ꯑꯩꯅ ꯂꯥꯛꯏꯁꯦ ꯆꯥꯒ ꯑꯝꯇ ꯄꯤꯊꯔꯣꯏꯗ꯭ꯔꯣ ꯅꯪ ꯆꯥꯒꯁꯨ ꯊꯛꯅꯤꯡꯕ꯭ꯔꯣ ꯅꯪꯕꯣ ꯊꯛꯅꯤꯡꯗ꯭ꯔꯗꯤ ꯀꯩꯅꯣ ꯑꯗꯣ ꯆꯥꯗꯣ ꯂꯩꯁꯅꯥꯅ ꯂꯣꯜꯍꯜꯂꯛꯑꯣ ꯃꯤ ꯃꯆꯥꯗꯣ ꯊꯕꯛ ꯇꯧꯍꯟꯗꯦ ꯅꯪꯅ ꯊꯛꯅꯤꯡꯂꯒꯗꯤ ꯑꯩꯅ ꯂꯣꯜꯂꯛꯇꯣꯏꯅꯤ ꯅꯪꯅ ꯂꯣꯟꯕꯗꯨꯗꯤ ꯊꯛꯅꯤꯡꯗꯤꯌꯦ ꯂꯩꯁꯅꯥꯅ ꯂꯣꯟꯕꯗꯨꯕꯨ ꯊꯛꯀꯦ ꯍꯥꯏꯕ ꯋꯥꯅꯤ ꯐꯔꯦ ꯊꯛꯂꯨꯔꯅꯨ ꯅꯪꯅ ꯆꯥ ꯊꯛꯇꯕꯁꯦ ꯑꯩꯈꯣꯏꯒꯤꯗꯤ ꯁꯦꯞꯅꯤ ꯆꯤꯅꯤ ꯀꯦꯖꯤꯗ 50ꯅꯤ ꯄꯤꯔꯤꯁꯦ ꯊꯣꯏꯍꯦꯟꯕ ꯍꯥꯏꯐꯦꯠ ꯁꯨꯞꯇꯨꯅ ꯅꯪꯗꯤ ꯌꯥꯝ ꯂꯤꯛꯏꯅ ꯂꯤꯛꯏꯁꯦ ꯐꯠꯇ꯭ꯔꯣ ꯄꯩꯁా ꯄꯥꯏꯅꯕꯅꯤ ꯍꯌꯦꯡ ꯆꯤꯅꯤ ꯕꯦꯛ ꯑꯃ ꯂꯩꯔꯒ ꯄꯨꯔꯛꯀꯦꯕ ꯈꯪꯅꯤꯕ ꯂꯩꯔꯅꯤ ꯁꯣꯏꯗ꯭ꯔꯦ ꯂꯩꯔꯝꯃꯣ ꯑꯩ ꯆꯥ ꯂꯣꯜꯂꯣ ꯍꯥꯏꯔꯨꯒꯦ ꯑꯁꯤ ꯍꯥꯏꯔꯒ ꯄꯣꯏꯔꯩꯗꯣ ꯊꯣꯛꯈ꯭ꯔꯦ ꯊꯣꯏꯍꯦꯟꯕ ꯐꯣꯟ ꯑꯗꯨ ꯂꯧꯊꯣꯛꯇꯨꯅ ꯃꯦꯠꯂꯤ ꯁꯣꯝꯗ ꯊꯥꯖ ꯃꯃꯥꯕꯨ ꯅꯤꯡꯁꯤꯡꯖꯗꯨꯅ ꯀꯞꯂꯝꯃꯤ ꯏꯃꯥ ꯀꯔꯤꯒꯤ ꯅꯆꯥ ꯑꯩꯕꯨ ꯏꯗꯣꯝ ꯍꯨꯟꯗꯣꯛꯇꯨꯅ ꯆꯠꯂꯤꯕꯅꯣ ꯅꯆꯥꯕꯨ ꯌꯣꯛꯄ ꯋꯥꯔꯦ ꯍꯥꯏꯗꯨꯅ ꯅꯆꯥꯕꯨ ꯊꯥꯗꯣꯛꯇꯨꯅ ꯆꯠꯂꯕ꯭ꯔꯣ ꯏꯃꯥꯕꯨ ꯍꯥꯠꯂꯤꯕ ꯃꯈꯣꯏꯁꯤꯡ ꯑꯗꯨꯒꯤ ꯃꯊꯛꯇ ꯑꯩꯅ ꯂꯃꯟ ꯆꯣꯏꯗꯅ ꯈꯨꯝꯒꯅꯤꯌꯦ ꯇꯟꯖꯥꯗꯨꯗ ꯂꯇꯥꯁꯨ ꯊꯥꯖꯒꯤ ꯀꯥꯗ ꯆꯪꯉꯛꯏ ꯊꯥꯖꯅ ꯀꯞꯇꯨꯅ ꯂꯩꯔꯝꯕꯗꯨ ꯎꯕꯗ ꯊꯥꯖ ꯂꯇꯥꯒꯤ ꯈꯣꯟꯖꯦꯜ ꯑꯗꯨ ꯇꯥꯕꯗ ꯃꯄꯤ ꯑꯗꯨ ꯁꯠ ꯇꯩꯊꯣꯛꯏ ꯀꯩ ꯍꯥꯏꯒꯦ ꯃꯥꯕꯣ ꯂꯇꯥ ꯊꯥꯖꯕꯨ ꯅꯨꯡꯉꯥꯏꯇꯅ ꯌꯦꯡꯗꯨꯅ ꯅꯪꯕꯨ ꯑꯗꯨꯝꯅ ꯀꯞꯇꯨꯅ ꯂꯩꯔꯕ꯭ꯔꯣ ꯀꯞꯇꯤꯌꯦ ꯃꯥꯕꯣ ꯅꯪꯅ ꯐꯅ ꯂꯣꯠꯅꯕ ꯍꯣꯠꯅꯔꯕꯁꯨ ꯅꯪꯒꯤ ꯃꯥꯏꯊꯣꯡꯗ ꯇꯥꯔꯤꯕ ꯑꯋꯥꯕꯒꯤ ꯃꯃꯤꯗꯣ ꯃꯥꯕꯣꯛ ꯃꯌꯦꯛ ꯁꯦꯡꯅ ꯎꯕ ꯐꯪꯉꯤ ꯅꯪꯒꯤ ꯅꯨꯡꯉꯥꯏꯇꯕꯗꯣ ꯃꯕꯣꯛꯇ ꯍꯥꯏꯌꯨ ꯀꯔꯤꯒꯤ ꯃꯕꯣꯛꯇ ꯀꯣꯏꯔꯤꯕꯅꯣ ꯅꯪꯕꯨ ꯌꯨꯝ ꯑꯁꯤꯗ ꯂꯩꯕꯁꯤꯕꯨ ꯅꯨꯡꯉꯥꯏꯇꯕ꯭ꯔꯣ ꯊꯥꯖ ꯀꯞꯇꯨꯅ
ꯃꯕꯣꯛ, ꯉꯁꯤꯗꯤ ꯃꯃꯥ ꯌꯥꯝꯅ ꯅꯤꯡꯁꯤꯡꯉꯦ. ꯑꯁꯤ ꯍꯥꯏꯔꯒ ꯃꯈꯣꯟ ꯊꯣꯛꯅ ꯀꯞꯂꯛꯏ. ꯂꯇꯥ ꯅꯨꯡꯉꯥꯏꯇꯅ ꯊꯥꯖꯕꯨ ꯃꯊꯥꯗ ꯀꯣꯟꯕꯤꯗꯨꯅ, ꯊꯥꯖ, ꯀꯩꯒꯤ ꯀꯞꯂꯤꯕꯅꯣ? ꯃꯕꯣꯛ ꯂꯩꯔꯤꯕꯁꯤꯗꯤ. ꯅꯪꯅ ꯑꯗꯨꯝꯅ ꯇꯧꯔꯒ ꯅꯪꯒꯤ ꯏꯃꯥꯒꯤ ꯊꯋꯥꯏꯅ ꯂꯩꯔꯝꯂꯦꯟꯗ ꯀꯔꯝꯅ ꯂꯩꯔꯝꯒꯅꯤ? ꯊꯥꯖ ꯃꯄꯤꯗꯣ ꯁꯠ ꯁꯠ ꯇꯩꯊꯣꯛꯇꯨꯅ, ꯃꯕꯣꯛ, ꯑꯩ ꯀꯞꯄꯔꯣꯏ. ꯑꯩ ꯀꯞꯄꯔꯣꯏ. ꯂꯇꯥ ꯅꯣꯛꯐꯦꯠ ꯇꯧꯅ, ꯑꯗꯨꯅꯤꯗꯅ, ꯍꯧꯖꯤꯛꯅꯦ ꯁꯣꯟꯊꯅ ꯂꯩꯕꯒꯤ ꯃꯇꯝ ꯅꯠꯇꯦ. ꯅꯪ ꯏꯃꯥꯕꯨ ꯍꯥꯠꯂꯤꯕ ꯃꯈꯣꯏꯁꯤꯡ ꯑꯗꯨ ꯊꯤꯔꯒꯅꯦ ꯗꯟꯗꯤ ꯄꯤꯒꯗꯕꯅꯤ. ꯑꯁꯤ ꯍꯥꯏꯗꯨꯅ ꯂꯇꯥ ꯊꯥꯖꯕꯨ ꯊꯦꯝꯖꯤꯟꯕꯤꯔꯝꯃꯤ. ꯁꯣꯝꯗ ꯄꯣꯏꯔꯩꯅ ꯂꯩꯁꯅꯥꯗ ꯆꯥ ꯂꯣꯟꯅꯕ ꯍꯥꯏꯔꯝꯃꯤ. ꯂꯩꯁꯅꯥꯁꯨ ꯆꯥ ꯂꯣꯟꯕ ꯂꯣꯏꯗꯨꯅ ꯆꯥꯗꯨ ꯄꯥꯏꯗꯨꯅ ꯄꯨꯔꯛꯏ. ꯊꯣꯏꯍꯦꯟꯕꯁꯨ ꯂꯩꯁꯅꯥꯅ ꯆꯥ ꯄꯨꯔꯛꯄ ꯉꯥꯏꯔꯤ. ꯂꯩꯁꯅꯥꯅ ꯆꯥ ꯄꯨꯗꯨꯅ ꯆꯪꯉꯛꯄꯗꯣ ꯎꯕꯗ ꯊꯣꯏꯍꯦꯟꯕ ꯅꯣꯛꯐꯦꯠ ꯇꯧꯖꯩ. ꯂꯩꯁꯅꯥ ꯆꯥ ꯀꯞ ꯑꯃ ꯂꯧꯗꯨꯅ, ꯇꯥꯇꯣꯟ, ꯁꯦ ꯆꯥ. ꯄꯣꯏꯔꯩ ꯆꯥꯗꯣ ꯂꯧꯗꯨꯅ ꯊꯣꯏꯍꯦꯟꯕꯗ ꯄꯤꯒꯦ ꯇꯧꯏ. ꯃꯇꯧ ꯑꯗꯨ ꯎꯕꯗ ꯂꯩꯁꯅꯥ ꯄꯥꯈꯠꯅ, ꯇꯥꯇꯣꯟ. ꯄꯣꯏꯔꯩ ꯂꯩꯁꯅꯥꯅ ꯐꯤꯡꯅ ꯀꯧꯔꯛꯄ ꯑꯗꯨꯗ ꯉꯛꯅ, ꯀꯩꯗꯧꯔꯒꯦ ꯕꯦꯝ? ꯂꯩꯁꯅꯥ ꯅꯣꯛꯁꯤꯟꯅꯗꯨꯅ, ꯇꯥꯇꯣꯟ, ꯑꯗꯨꯗꯤ ꯇꯥꯇꯣꯟꯒꯤ ꯆꯥꯅꯤ. ꯌꯥꯝꯕꯨꯡ ꯊꯣꯏꯍꯦꯟꯕꯒꯤꯗꯤ ꯁꯤꯗ ꯂꯩꯔꯤ. ꯄꯣꯏꯔꯩꯗꯤ ꯂꯩꯁꯅꯥꯒꯤ ꯃꯇꯧ ꯑꯗꯨꯗ ꯉꯛꯄ ꯐꯥꯎꯔꯝꯃꯤ. ꯊꯣꯏꯍꯦꯟꯕꯗꯤ ꯂꯩꯁꯅꯥꯅ ꯌꯥꯝꯕꯨꯡ ꯊꯣꯏꯍꯦꯟꯕ ꯀꯥꯏꯅ ꯍꯥꯏꯔꯛꯄ ꯑꯁꯤꯗ ꯌꯥꯝꯅ ꯍꯔꯥꯎꯖꯔꯝꯃꯤ. ꯂꯩꯁꯅꯥ ꯅꯣꯛꯃꯤ ꯅꯣꯛꯃꯤ ꯇꯧꯗꯨꯅ ꯆꯥꯗꯣ ꯊꯣꯏꯍꯦꯟꯕꯗ ꯄꯤꯔꯝꯃꯤ. ꯊꯣꯏꯍꯦꯟꯕꯁꯨ ꯅꯣꯛꯃꯤ ꯅꯣꯛꯃꯤ ꯇꯧꯗꯨꯅ ꯆꯥꯗꯣ ꯂꯧꯗꯨꯅ ꯃꯃꯤꯠꯇꯨꯅ ꯂꯩꯁꯅꯥꯗ ꯌꯦꯡꯗꯨꯅ ꯆꯥꯗꯣ ꯊꯛꯂꯤ. ꯆꯥꯗꯣ ꯑꯃꯨꯛ ꯆꯤꯡꯕꯗ ꯃꯃꯤꯠ ꯃꯅꯥ ꯈꯪꯁꯤꯡ ꯁꯤꯡꯏ. ꯂꯩꯁꯅꯥ ꯊꯣꯏꯍꯦꯟꯕꯒꯤ ꯃꯇꯧ ꯑꯗꯨꯗ ꯅꯣꯛꯅꯤꯡꯕꯅꯗꯤ ꯂꯣꯏꯔꯕꯅꯤ. ꯑꯗꯨꯕꯨ ꯈꯪꯖꯤꯟꯗꯨꯅ, ꯌꯥꯝꯕꯣ, ꯆꯥꯗꯣ ꯍꯥꯎꯇ꯭ꯔꯕꯣ ꯊꯛꯇ꯭ꯔꯗꯤ? ꯍꯥꯎꯋꯤ, ꯌꯥꯝ ꯍꯥꯎꯋꯤ. ꯑꯁꯤ ꯍꯥꯏꯔꯒ ꯆꯥꯗꯣ ꯑꯃꯨꯛ ꯆꯤꯡꯏ. ꯊꯣꯏꯍꯦꯟꯕ ꯆꯥꯗꯣ ꯊꯛꯄ ꯉꯝꯗ꯭ꯔꯤ. ꯑꯗꯨꯕꯨ ꯂꯩꯁꯅꯥ ꯅꯨꯡꯁꯤꯔꯨꯕ ꯀꯧꯕꯅꯤꯅ ꯆꯥꯗꯣ ꯂꯣꯏꯅꯕꯗꯤ ꯊꯛꯑꯝꯃꯤ. ꯆꯥꯗꯣ ꯊꯛꯄ ꯂꯣꯏꯕꯒ ꯄꯣꯏꯔꯩꯗ ꯑꯣꯟꯁꯤꯟꯗꯨꯅ, ꯚꯥꯏ ꯑꯩ ꯆꯠꯂꯒꯦ. ꯍꯌꯦꯡ ꯀꯣꯂꯦꯖꯇ ꯑꯃꯨꯛ ꯊꯦꯡꯅꯔꯁꯤ. ꯑꯁꯤ ꯍꯥꯏꯔꯝꯃꯒ ꯍꯣꯕꯦ ꯍꯣꯕꯦ ꯆꯠꯈꯤ. ꯊꯣꯏꯍꯦꯟꯕ ꯍꯦꯛ ꯆꯠꯈꯤꯕꯒ ꯂꯩꯁꯅꯥꯗꯣ ꯀꯟꯅ ꯅꯣꯛꯊꯣꯔꯛꯏ. ꯄꯣꯏꯔꯩ ꯂꯩꯁꯅꯥꯗ ꯌꯦꯡꯗꯨꯅ, ꯀꯩꯗꯧꯔꯒꯦ ꯑꯃꯨꯛ ꯅꯪꯅ ꯅꯣꯛꯂꯤꯗꯨꯅ? ꯂꯩꯁꯅꯥ ꯅꯣꯛꯇꯨꯅ, ꯇꯥꯇꯣꯟ, ꯑꯩꯅꯅꯦ ꯃꯥꯒꯤ ꯆꯥꯗꯨꯗ ꯎ ꯃꯣꯔꯣꯛ ꯑꯁꯨꯕꯗꯣ ꯁ꯭ꯄꯨꯟ ꯑꯅꯤ ꯍꯥꯞꯆꯜꯂꯨꯕꯅꯦ. ꯑꯁꯤ ꯍꯥꯏꯔꯒ ꯃꯕꯨꯛ ꯄꯥꯏꯗꯨꯅ ꯅꯣꯛꯂꯤ. ꯑꯩꯅ ꯈꯜꯂꯤꯅꯦ ꯑꯍꯧ ꯊꯥꯗꯅ ꯆꯦꯟꯈꯤꯅ. ꯕꯦꯝ, ꯅꯪ ꯁꯤꯗꯤꯕꯀꯣ, ꯃꯤꯉꯣꯟꯗꯕꯨ ꯑꯗꯨꯃꯥꯏꯅ ꯇꯧꯒꯅꯨꯀꯣ. ꯃꯥꯏ ꯃꯁꯛꯇꯣ ꯍꯦꯛ ꯅꯨꯡꯁꯤꯔꯛꯇꯕ. ꯕꯦꯝ, ꯇꯥꯇꯣꯟ ꯋꯥ ꯍꯥꯏꯒꯦꯁꯦ. ꯊꯣꯏꯍꯦꯟꯕꯅ ꯅꯪꯕꯨꯗꯤ ꯊꯃꯣꯏ ꯁꯦꯡꯅ ꯅꯨꯡꯁꯤꯖꯕꯅꯤ. ꯊꯣꯏꯍꯦꯟꯕꯁꯦ ꯍꯥꯟꯅꯗꯤ ꯁꯨꯃꯥꯏꯅ ꯇꯧꯔꯝꯕ ꯅꯠꯇꯦ. ꯑꯁꯤ ꯍꯥꯏꯗꯨꯅ ꯊꯣꯏꯍꯦꯟꯕꯒꯤ ꯋꯥꯔꯤꯁꯤꯡ ꯑꯗꯨ ꯂꯩꯁꯅꯥꯗ ꯂꯤꯔꯝꯃꯤ. ꯍꯧꯖꯤꯛꯇꯗ ꯂꯩꯁꯅꯥ ꯌꯥꯝꯅ ꯅꯨꯡꯉꯥꯏꯔꯛꯇ꯭ꯔꯤ. ꯊꯣꯏꯍꯦꯟꯕꯕꯨ ꯅꯨꯡꯁꯤꯕꯁꯨ ꯐꯥꯎꯔꯛꯄꯒꯨꯝ ꯇꯧꯏ. ꯊꯣꯏꯍꯦꯟꯕ ꯃꯌꯨꯝ ꯌꯧꯕꯒ ꯐꯃꯨꯡꯗ ꯆꯪꯗꯨꯅ ꯃꯈꯨꯠꯇꯨꯅ ꯃꯕꯨꯛꯇꯣ ꯄꯥꯏꯗꯨꯅ ꯊꯔꯣ ꯊꯔꯣ ꯑꯣꯜꯂꯤ. ꯇꯟꯖꯥꯗꯨꯗ ꯇꯝꯐꯥꯁꯨ ꯃꯆꯥꯒꯤ ꯃꯅꯥꯛꯇ ꯆꯪꯉꯛꯏ. ꯃꯆꯥꯅ ꯇꯧꯔꯝꯂꯤꯕ ꯃꯇꯧ ꯑꯗꯨ ꯎꯕꯗ ꯄꯥꯈꯠꯅ, ꯑꯩꯃꯥ, ꯁꯅꯥ, ꯀꯩꯗꯧꯔꯒꯦ ꯅꯪꯕꯣ? ꯃꯥ, ꯑꯩ ꯄꯨꯛꯁꯦ ꯌꯥꯝ ꯁꯧꯒꯠꯂꯦ. ꯅꯠꯇꯦꯅꯦ, ꯅꯪꯕꯨ ꯀꯔꯤ ꯆꯥꯁꯤꯜꯂꯨꯔꯒꯦ ꯍꯥꯏꯕ? ꯀꯩꯁꯨ ꯆꯥꯗꯦ ꯃꯤꯃꯥ. ꯀꯩꯁꯨ ꯆꯥꯗꯅ ꯍꯦꯛꯇ ꯁꯧꯒꯠꯄ ꯌꯥꯕ꯭ꯔꯣ? ꯊꯣꯏꯍꯦꯟꯕ ꯍꯥꯏꯐꯦꯠ ꯁꯨꯛꯇꯨꯅ, ꯍꯣꯇꯦꯜꯗ ꯀꯩꯀꯩꯅꯣ ꯈꯔ ꯆꯥꯔꯛꯄꯅꯤ. ꯅꯊꯤꯕꯣꯡꯗꯣ ꯂꯥꯎꯔꯗꯤ ꯅꯕꯨꯛꯇꯣ ꯁꯧꯒꯠꯄ ꯇꯥꯕꯅꯤ. ꯂꯩꯔꯝꯃꯣ, ꯑꯩ ꯐ꯭ꯔꯤꯖꯇꯒꯤꯅꯦ ꯏꯁꯤꯡ ꯑꯏꯪꯕꯗꯣ ꯑꯝꯇ ꯂꯧꯔꯨꯒꯦ. ꯃꯥ, ꯈꯔ ꯊꯨꯅ ꯑꯃꯨꯛꯇ ꯄꯣꯔꯛꯑꯣ. ꯄꯨꯛꯁꯦ ꯆꯥꯛꯄꯅ ꯌꯥꯗ꯭ꯔꯦ ꯍꯥꯏꯕ. ꯇꯝꯐꯥꯁꯨ ꯇꯍꯥ ꯇꯍꯥ ꯇꯧꯔꯝꯃꯤ. ꯊꯣꯏꯍꯦꯟꯕ ꯃꯕꯨꯛꯇꯣ ꯄꯥꯏꯗꯨꯅ ꯐꯃꯨꯡ ꯑꯗꯨꯗ ꯊꯔꯣ ꯊꯔꯣ ꯑꯣꯜꯂꯤ. ꯃꯆꯤꯟꯗꯁꯨ ꯁꯣꯜꯂꯤ. ꯃꯗꯨ ꯅꯨꯄꯤꯗꯨꯁꯨꯅꯦ, ꯃꯣꯔꯣꯛꯁꯦ ꯌꯥꯝꯅ ꯍꯥꯞꯆꯤꯜꯂꯤꯕ ꯆꯥꯅꯣ ꯈꯪꯗꯦꯃꯤ. ꯍꯌꯦꯡ ꯑꯩꯈꯣꯏ ꯌꯨꯝꯗ ꯂꯥꯛꯈꯤꯁꯅꯣꯕ. ꯂꯤꯆꯩꯅ ꯀꯟꯊꯒꯤꯕ ꯑꯃ. ꯄꯨꯛꯁꯤꯁꯨ ꯆꯥꯛꯄꯅ ꯌꯥꯗ꯭ꯔꯤꯃꯤ. ꯑꯩꯈꯣꯏ ꯄꯂꯦꯝꯁꯤꯁꯨꯅꯦ ꯀꯩꯗꯧꯔꯤꯕꯖꯥꯠꯅꯣ ꯈꯪꯗꯦꯍꯦ. ꯁꯣꯝꯗ ꯂꯩꯁꯅꯥꯗꯣ ꯑꯍꯤꯡ ꯇꯨꯝꯕ ꯌꯥꯗ꯭ꯔꯤ. ꯃꯥꯅ ꯊꯣꯏꯍꯦꯟꯕꯗ ꯇꯧꯔꯤꯕꯗꯣ ꯃꯥ ꯌꯥꯝꯅ ꯅꯨꯡꯉꯥꯏꯔꯛꯇ꯭ꯔꯤ. ꯅꯥꯀꯜ ꯑꯃꯗ ꯑꯃꯨꯛ ꯆꯦꯞ ꯑꯃꯗ ꯑꯃꯨꯛ ꯆꯦꯞ ꯇꯧꯗꯨꯅ ꯂꯩꯔꯤ. ꯋꯥꯈꯜꯗꯁꯨ ꯈꯜꯂꯤ, ꯃꯥꯕꯨ ꯀꯔꯤ ꯐꯤꯕꯝꯗ ꯂꯩꯔꯝꯒꯅꯤ? ꯑꯩꯁꯦ ꯃꯊꯣꯡ ꯌꯥꯝꯅ ꯆꯥꯗꯦꯗ. ꯃꯥꯅ ꯑꯩꯕꯨ ꯀꯩꯅꯦꯅ ꯈꯜꯂꯝꯒꯅꯤ. ꯂꯩꯁꯅꯥ ꯇꯨꯝꯊꯕ ꯌꯥꯗ꯭ꯔꯗꯨꯅ ꯇꯦꯔꯦꯁ ꯃꯊꯛꯇ ꯀꯥꯔꯛꯏ. ꯃꯥꯅ ꯇꯦꯔꯦꯁꯇ ꯀꯥꯔꯛꯄ ꯑꯗꯨꯗ ꯃꯨꯔꯨꯝ ꯃꯨꯔꯨꯝ ꯁꯣꯟꯕꯒꯤ ꯃꯈꯣꯜ ꯑꯃ ꯇꯥꯔꯝꯃꯤ.
ꯂꯩꯁꯅ ꯈꯤꯇꯪꯗꯤ ꯀꯤꯕ ꯐꯥꯎꯔꯝꯃꯤ, ꯑꯗꯨꯅ ꯀꯅꯥ ꯂꯩꯒꯦ ꯌꯦꯡꯅꯤꯡꯂꯗꯨꯅ ꯀꯥꯔꯛꯏ꯫ ꯇꯦꯔꯦꯁ ꯕ꯭ꯂꯕ ꯃꯆꯥ ꯑꯃꯁꯨ ꯊꯥꯜꯂꯝꯃꯤ, ꯑꯗꯨꯕꯨ ꯀꯥ ꯍꯦꯟꯅ ꯉꯥꯟꯗꯦ꯫ ꯎꯔꯦ, ꯃꯨꯁꯤꯟ ꯃꯨꯅ ꯏꯋꯥꯡ ꯋꯥꯡꯅ ꯂꯦꯞꯂꯤꯕꯗꯣ꯫ ꯑꯗꯨ ꯎꯕꯗ ꯂꯩꯁꯅ ꯄꯥꯈꯠꯅ, "ꯏꯃꯥ, ꯕꯨꯠ ꯂꯩꯔꯦ!" ꯉꯁꯤꯒꯤ ꯇꯥꯡꯀꯛ ꯑꯁꯤ ꯃꯇꯥꯡ ꯑꯁꯤꯗ ꯂꯣꯏꯁꯤꯟꯖꯔꯦ꯫ ꯃꯌꯥꯝꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ, ꯀꯃꯦꯟ, ꯁꯕꯁꯀ꯭ꯔꯥꯏꯕ ꯇꯧꯕꯤꯔꯝꯃꯨ꯫